Hi everyone, welcome back to my channel. ꯑꯩꯅ ꯉꯁꯤ ꯎꯠꯆꯔꯤꯕ ꯚꯤꯗꯤꯑꯣ ꯑꯁꯤ ꯃꯍꯤꯡ ꯐꯅꯕꯒꯤ ꯐꯦꯁ ꯄꯦꯛ ꯁꯦꯝꯕꯒꯤ ꯃꯇꯥꯡꯗꯅꯤ. ꯐꯥꯔꯁꯇ ꯅꯤꯝ ꯃꯅꯥ 30ꯃꯨꯛ ꯅꯠꯇ꯭ꯔꯒ ꯈꯨꯕꯥꯛꯃꯨꯛꯀꯤ ꯆꯥꯡ ꯑꯗꯨ ꯂꯧꯕꯤꯔꯒ ꯐꯖꯅ ꯆꯥꯝꯊꯣꯛꯄꯤꯔꯕ ꯃꯇꯨꯡꯗ ꯒ꯭ꯔꯥꯏꯟꯗꯔꯗ ꯅꯠꯇ꯭ꯔꯒ ꯇꯣꯛꯁꯨꯗ ꯐꯖꯅ ꯁꯨꯒꯥꯏꯕꯤꯌꯨ. ꯏꯁꯤꯡ ꯈꯤꯇꯪ ꯍꯥꯞꯆꯒꯦ ꯃꯐꯣꯟ ꯑꯣꯏꯅ ꯐꯖꯅ ꯇꯥꯅꯕꯒꯤꯗꯃꯛꯇ, ꯍꯣꯔꯦꯟ ꯃꯥꯏꯗ ꯑꯦꯄ꯭ꯂꯥꯏ ꯇꯧꯕꯗ ꯐꯖꯅ ꯁ꯭ꯃꯨꯠ ꯑꯣꯏꯅ ꯆꯠꯅꯕꯒꯤꯗꯃꯛꯇ. ꯃꯤꯅꯤꯠ 2ꯃꯨꯛꯀꯤ ꯆꯥꯡ ꯐꯖꯅ ꯒ꯭ꯔꯥꯏꯟꯗꯔꯗ ꯒ꯭ꯔꯥꯏꯟ ꯇꯧꯖꯔꯒꯦ. ꯍꯧꯖꯤꯛ ꯒ꯭ꯔꯥꯏꯟꯗꯔꯗ ꯒ꯭ꯔꯥꯏꯟ ꯇꯧꯕ ꯂꯣꯏꯔꯕ ꯃꯇꯨꯡꯗ ꯐꯖꯅ ꯁ꯭ꯃꯨꯠ ꯑꯣꯏꯅ ꯎꯔꯦ. ꯃꯥꯏꯗ ꯑꯦꯄ꯭ꯂꯥꯏ ꯇꯧꯕꯗ ꯐꯖꯅ ꯇꯥꯔꯅꯤꯀꯣ ꯐꯣꯝ. ꯑꯗꯨ ꯇꯦꯡꯀꯣꯠ ꯑꯃꯗ ꯐꯖꯅ ꯂꯧꯊꯣꯛꯆꯔꯒꯦ. ꯑꯗꯨꯒꯤ ꯃꯇꯨꯡꯗ ꯍꯧꯖꯤꯛ ꯏꯟꯖꯥꯡ ꯊꯣꯡꯕꯗ ꯁꯤꯖꯤꯟꯅꯕ ꯃꯆꯨ ꯌꯥꯏꯉꯪꯗꯣ ꯌꯥꯝꯗꯕꯤꯗ ꯈꯤꯇꯪ ꯂꯧꯖꯔꯒ ꯉꯁꯥꯏꯒꯤ ꯁꯨꯒꯥꯏꯔꯕ ꯅꯤꯝ ꯃꯅꯥꯗꯨꯗ ꯍꯥꯞꯆꯔꯒ ꯃꯤꯛꯁ ꯐꯖꯅ ꯇꯧꯖꯔꯒꯦ. ꯑꯗꯨꯒꯤ ꯃꯇꯨꯡ ꯃꯥꯏ ꯑꯃꯗꯤ ꯉꯛꯇ ꯁꯤꯟꯕ ꯊꯨꯡꯅ ꯑꯦꯄ꯭ꯂꯥꯏ ꯇꯧꯖꯔꯒꯦ ꯕ꯭ꯔꯁ ꯑꯃꯒꯤ ꯃꯇꯦꯡꯅ. ꯃꯁꯤꯒꯤ ꯅꯤꯝ ꯄꯦꯛꯁꯦ ꯃꯁꯤ ꯌꯥꯝꯅ ꯀꯥꯟꯅꯩ, ꯍꯥꯏꯕꯗꯤ ꯑꯩꯈꯣꯏꯅ ꯃꯤꯡꯖꯦꯜ ꯌꯦꯡꯕ ꯃꯇꯝꯗ ꯃꯥꯏꯗ ꯕ꯭ꯂꯦꯛ ꯍꯦꯗ, ꯋꯥꯏꯠ ꯍꯦꯗ, ꯐꯨꯔꯤ ꯃꯆꯥ ꯃꯆꯥ ꯊꯨꯡꯕ ꯑꯃꯗꯤ ꯃꯍꯤꯡꯒꯨꯝꯕ ꯑꯗꯒꯤꯗꯤ ꯍꯌꯤꯡ ꯃꯊꯤꯒꯨꯝꯕ, ꯆꯥꯛꯀꯨꯝꯕ ꯂꯩꯕꯗꯣ ꯎꯕꯗ ꯋꯥꯈꯜ ꯌꯥꯝꯅ ꯅꯨꯡꯉꯥꯏꯇꯕꯅꯦ. ꯑꯗꯣ ꯃꯁꯤꯒꯤ ꯄꯦꯛꯁꯦ ꯈꯔ ꯇꯣꯏꯅ ꯁꯤꯖꯤꯟꯅꯔꯕ ꯑꯗꯨꯒ ꯏꯁꯥꯒꯤ ꯁ꯭ꯀꯤꯟꯒ ꯆꯥꯟꯅꯖꯕ ꯄ꯭ꯔꯗꯛ ꯈꯔꯁꯨ ꯁ꯭ꯀꯤꯟ ꯀꯦꯌꯔ ꯔꯨꯇꯤꯟꯗ ꯁꯤꯖꯤꯟꯅꯕꯤꯔꯕ ꯑꯗꯨ ꯑꯣꯏꯔꯗꯤ ꯑꯩꯈꯣꯏꯅ ꯄꯥꯝꯖꯗꯕ ꯃꯍꯤꯡ, ꯐꯨꯔꯤ, ꯕ꯭ꯂꯦꯛ ꯍꯦꯗ, ꯋꯥꯏꯠ ꯍꯦꯗ ꯑꯃꯗꯤ ꯉꯁꯥꯏꯒꯤ ꯄ꯭ꯔꯣꯕ꯭ꯂꯦꯝ ꯃꯌꯥꯝ ꯃꯍꯤꯡ ꯀꯩꯀꯥ, ꯍꯌꯤꯡ ꯃꯊꯤ ꯀꯩꯀꯥꯁꯤꯡꯗꯣ ꯑꯗꯨ ꯂꯣꯏꯅꯃꯛ ꯂꯩꯔꯔꯣꯏ. ꯑꯗꯨꯒ ꯅꯤꯝꯁꯦ ꯄꯤꯝꯄꯜ ꯐꯍꯟꯕꯗꯁꯨ ꯃꯇꯦꯡ ꯄꯥꯡꯉꯤ. ꯍꯧꯖꯤꯛ ꯑꯩ ꯃꯥꯏꯁꯦ ꯀꯥꯂꯦꯟ ꯊꯥꯗ ꯑꯣꯏꯂꯤ ꯑꯣꯏꯕ, ꯋꯤꯟꯇꯔꯗꯅ ꯀꯣꯝꯕꯤꯅꯦꯁꯟ ꯑꯣꯏ. ꯑꯗꯨꯅ ꯁꯝꯃꯔꯗ ꯎꯔꯤꯡ ꯈꯔꯗꯤ ꯑꯗꯨꯝ ꯊꯣꯛꯏ. ꯑꯗꯣ ꯅꯤꯝ ꯄꯦꯛꯁꯦ 2-3 ꯇꯩꯕꯗꯒꯤꯗꯤ ꯐꯔꯅꯤ. ꯎꯔꯤꯡ ꯊꯨꯡꯂꯝꯕꯒꯤ ꯗꯥꯛꯁꯨ ꯂꯩꯍꯧꯔꯔꯣꯏ. ꯑꯗꯨꯒ ꯑꯩꯒꯤ ꯃꯥꯏꯁꯦ ꯍꯥꯟꯅ ꯍꯌꯤꯡ ꯃꯊꯤꯗꯒꯤ ꯃꯍꯤꯡ ꯈꯔ ꯑꯣꯟꯈꯤꯕꯒꯤ ꯃꯍꯤꯡ ꯊꯨꯡꯉꯝꯃꯦ. ꯑꯗꯣ ꯐꯦꯁꯁꯦ ꯐꯖꯅ ꯑꯩꯅ ꯁ꯭ꯀꯤꯟ ꯀꯦꯌꯔ ꯔꯨꯇꯤꯟꯗ ꯅꯤꯝꯒꯨꯝꯕ ꯑꯗꯒꯤꯗꯤ ꯐꯦꯁ ꯄꯦꯛꯀꯨꯝꯕ ꯐꯖꯅ, ꯑꯗꯒꯤ ꯆꯤꯟꯖꯥꯛꯇ ꯗꯥꯏꯠꯀꯨꯝꯕ ꯈꯔ ꯁꯤꯖꯤꯟꯅꯕꯗꯒꯤꯗꯤ ꯑꯩꯒꯤ ꯃꯍꯤꯡ ꯂꯣꯏꯅꯃꯛꯁꯨ ꯐꯈ꯭ꯔꯦ. ꯍꯧꯖꯤꯛ ꯃꯥꯏ ꯑꯦꯄ꯭ꯂꯥꯏ ꯇꯧꯕ ꯂꯣꯏꯔꯕ ꯃꯇꯨꯡꯗ ꯉꯛꯇ ꯑꯃꯨꯛ ꯐꯖꯅ ꯑꯦꯄ꯭ꯂꯥꯏ ꯇꯧꯖꯔꯒꯦ. ꯉꯛꯁꯤꯟꯕ ꯊꯨꯡꯅ ꯐꯖꯅ ꯑꯦꯄ꯭ꯂꯥꯏ ꯇꯧꯖꯔꯒ ꯃꯁꯤ ꯃꯤꯅꯤꯠ 30 ꯅꯠꯇ꯭ꯔꯒ 10ꯃꯨꯛ ꯊꯝꯕꯤꯔꯕ ꯃꯇꯨꯡꯗ ꯏꯁꯤꯡ ꯑꯆꯝꯕꯅ ꯁꯥꯄꯣꯟ ꯑꯃꯗꯤ ꯐꯦꯁ ꯋꯥꯁ ꯌꯥꯎꯗꯕꯤꯗ ꯐꯖꯅ ꯃꯥꯏ ꯑꯃꯗꯤ ꯉꯛꯁꯦ ꯊꯥꯗꯣꯛꯆꯒꯗꯧꯔꯤꯕꯅꯤ. ꯍꯧꯖꯤꯛ ꯐꯖꯅ ꯄꯦꯛ ꯑꯗꯨ ꯑꯦꯄ꯭ꯂꯥꯏ ꯇꯧꯕ ꯂꯣꯏꯖꯔꯦ. ꯄꯦꯛ ꯑꯁꯤ ꯍꯞꯇꯥ ꯑꯃꯗ 2ꯔꯛ ꯑꯦꯄ꯭ꯂꯥꯏ ꯇꯧꯕ ꯌꯥꯏ. ꯃꯥꯏꯗꯤ ꯑꯣꯐ ꯀꯦꯃꯦꯔꯥꯗ ꯑꯗꯨꯝ ꯇꯥꯊꯣꯛꯆꯈ꯭ꯔꯦ. ꯃꯥꯏ ꯇꯥꯕ ꯂꯣꯏꯔꯕ ꯃꯇꯨꯡꯗ ꯍꯧꯖꯤꯛ ꯁꯟꯁꯀ꯭ꯔꯤꯟ ꯂꯣꯁꯟ ꯅꯠꯇ꯭ꯔꯒ ꯏꯁꯥꯒ ꯆꯥꯟꯅꯖꯕ ꯐꯦꯁ ꯀ꯭ꯔꯤꯝ ꯑꯦꯄ꯭ꯂꯥꯏ ꯐꯖꯅ ꯇꯧꯕꯤꯌꯨ. ꯉꯛꯇꯁꯨ ꯁꯟꯁꯀ꯭ꯔꯤꯟ ꯅꯠꯇ꯭ꯔꯒ ꯐꯦꯁ ꯀ꯭ꯔꯤꯝ ꯑꯗꯨ ꯑꯦꯄ꯭ꯂꯥꯏ ꯇꯧꯕꯤꯕ ꯀꯥꯎꯕꯤꯒꯅꯨ. ꯃꯁꯤꯒꯤ ꯐꯦꯁ ꯄꯦꯛ ꯑꯁꯤ ꯑꯣꯜ ꯁ꯭ꯀꯤꯟ ꯇꯥꯏꯞꯅꯤ, ꯍꯥꯏꯕꯗꯤ ꯎꯟꯁꯥ ꯂꯣꯏꯅꯃꯛꯇ ꯁꯤꯖꯤꯟꯅꯕꯤꯕ ꯌꯥꯏ. ꯃꯁꯤꯒꯤ ꯄꯦꯛꯁꯤ ꯅꯨꯄꯥ ꯑꯃꯗꯤ ꯅꯨꯄꯤ ꯑꯅꯤꯃꯛ ꯂꯣꯏꯅ ꯑꯦꯄ꯭ꯂꯥꯏ ꯇꯧꯕꯤꯕ ꯌꯥꯏ. ꯑꯦꯄ꯭ꯂꯥꯏ ꯇꯧꯔꯒ ꯌꯦꯡꯕꯤꯌꯨ. ꯃꯌꯥꯝꯁꯨ ꯀꯥꯟꯅꯕ ꯑꯗꯨꯝ ꯈꯔꯗꯤ ꯈꯪꯕꯤꯒꯅꯤ. ꯁꯟꯁꯀ꯭ꯔꯤꯟ ꯑꯦꯄ꯭ꯂꯥꯏ ꯇꯧꯕ ꯂꯣꯏꯔꯕ ꯃꯇꯨꯡꯗ ꯍꯧꯖꯤꯛ ꯆꯤꯟꯗꯁꯨ ꯂꯤꯞꯁꯇꯤꯛ ꯈꯔ ꯑꯦꯄ꯭ꯂꯥꯏ ꯇꯧꯖꯒꯦ ꯁ꯭ꯃꯨꯠ ꯑꯣꯏꯅꯕꯒꯤꯗꯃꯛꯇ. ꯑꯩꯒꯤ ꯚꯤꯗꯤꯑꯣꯕꯨ ꯌꯦꯡꯕꯤꯕꯒꯤꯗꯃꯛ ꯃꯌꯥꯝꯕꯨ ꯊꯥꯒꯠꯆꯔꯤ. ꯃꯊꯪꯗꯁꯨ ꯐꯖꯕ ꯀꯥꯟꯅꯕ ꯚꯤꯗꯤꯑꯣ ꯃꯌꯥꯝ ꯑꯃ ꯄꯨꯊꯣꯛꯄ ꯉꯝꯕ ꯑꯣꯏꯖꯒꯦ. ꯑꯩꯒꯤ ꯚꯤꯗꯤꯑꯣꯗ ꯀꯣꯃꯦꯟꯠ, ꯂꯥꯏꯛ, ꯁꯤꯌꯔ ꯇꯧꯕꯤꯕ ꯀꯥꯎꯕꯤꯒꯅꯨ ꯑꯃꯗꯤ ꯁꯕꯁꯀ꯭ꯔꯥꯏꯕ ꯇꯧꯕꯤꯕ ꯀꯥꯎꯕꯤꯒꯅꯨ. ꯃꯊꯪꯒꯤ ꯚꯤꯗꯤꯑꯣꯗ ꯑꯃꯨꯛ ꯊꯦꯡꯅꯔꯁꯤ. ꯕꯥꯏ.